ꯑꯍꯥꯟꯕꯃꯛꯇꯗ ꯂꯥꯛꯀꯅꯣ꯫ ꯍꯥꯏ, ꯑꯍꯥꯟꯕꯃꯛꯇꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ, ꯑꯗꯨꯒ ꯑꯩꯒꯤ ꯆꯦꯅꯦꯜꯁꯤꯗ ꯃꯌꯥꯝꯕꯨ ꯇꯔꯥꯝꯅ ꯑꯣꯛꯆꯔꯤ꯫ ꯍꯧꯖꯤꯛꯁꯦ ꯑꯩꯈꯣꯏꯁꯦ ꯏꯁꯩ ꯁꯨꯠ ꯃꯆꯥ ꯑꯃ ꯆꯠꯀꯦꯅ ꯇꯧꯕꯅꯦꯕꯀꯣ, ꯍꯥꯏꯗꯤ ꯀꯣꯔꯤꯑꯣ ꯃꯇꯦꯛ ꯑꯃ ꯀꯩꯅꯣꯗ ꯅꯝꯗꯣꯏꯅꯦ, ꯈꯨꯃꯟ ꯂꯝꯄꯥꯛꯇ ꯅꯝꯗꯣꯏꯅꯦ꯫ ꯑꯗꯣ ꯆꯠꯅꯕꯒꯤ ꯍꯧꯖꯤꯛ ꯂꯣꯏꯁꯜꯂꯦ꯫ ꯑꯩ ꯁꯨꯃꯥꯏꯅ ꯐꯤꯁꯤ ꯏꯟꯗꯣꯏꯅꯦ꯫ ꯑꯗꯣ ꯍꯣꯔꯦꯟ ꯐꯨꯜ ꯑꯗꯨꯝ ꯎꯠꯆꯔꯛꯀꯦ꯫ ꯑꯗꯨꯒ ꯍꯧꯖꯤꯛꯁꯦ ꯅꯣꯡ ꯇꯥꯔꯒꯗꯤ ꯂꯩꯔꯤꯕ ꯋꯦꯗꯔꯁꯦꯀꯣ꯫ ꯍꯧꯖꯤꯛ ꯅꯣꯡ ꯇꯥꯔꯒ ꯂꯩꯔꯤ꯫ ꯋꯦꯗꯔꯁꯦ ꯑꯗꯨꯛꯀꯤ ꯃꯇꯤꯛ ꯐꯖꯗꯦ꯫ ꯑꯗꯣ ꯌꯦꯡꯉꯨꯔꯒꯦ, ꯉꯁꯤꯒꯤ ꯗꯥꯎ ꯇꯥꯔꯦ꯫ ꯑꯗꯣ ꯑꯩꯈꯣꯏ ꯁꯨꯃꯥꯏꯅ ꯀꯣꯔꯤꯑꯣꯒ꯭ꯔꯥꯐꯤꯁꯦ ꯐꯖꯅ ꯅꯝꯗꯕꯁꯨ, ꯍꯥꯏꯗꯤ ꯑꯦꯛꯖꯥꯝ ꯀꯩꯀꯩ ꯂꯩꯅꯕꯒꯤ ꯀꯨꯏꯔꯦꯗꯅ꯫ ꯑꯗꯣ ꯑꯦꯛꯖꯥꯝ ꯂꯣꯏꯔꯦ ꯍꯧꯖꯤꯛꯇꯤ꯫ ꯑꯗꯨꯒ ꯍꯧꯖꯤꯛ ꯃꯊꯪ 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 ꯀꯣꯔꯤꯑꯣꯒ꯭ꯔꯥꯐꯤ ꯃꯌꯥꯝ ꯅꯝꯕ ꯍꯧꯔꯛꯑꯅꯤ꯫ ꯑꯗꯨꯒ ꯀꯩꯗꯧꯅꯤ ꯍꯥꯏ ꯀꯥꯟꯗ ꯑꯩꯁꯦ ꯇ꯭ꯌꯨꯇꯣꯔꯤꯌꯦꯜꯁꯀꯤ ꯕ꯭ꯂꯣꯒꯁꯨ ꯁꯦꯝꯖꯔꯛꯀꯗꯣꯏꯅꯤ꯫ ꯑꯗꯣ ꯌꯦꯡꯉꯁꯦ ꯃꯈꯥ꯫ ꯀꯩꯒꯤꯅꯣ ꯈꯪꯗꯦ, ꯑꯩꯁꯦ ꯌꯥꯝ ꯐꯖꯊꯣꯛꯑꯦ꯫ ꯑꯩꯁꯦ ꯚꯦꯔꯤ ꯚꯦꯔꯤ ꯕ꯭ꯌꯨꯇꯤꯐꯨꯜ ꯑꯣꯏꯔꯦ ꯍꯧꯖꯤꯛꯀꯥꯟ꯫ ꯑꯩꯅ ꯍꯥꯏꯖꯅꯕ ꯅꯠꯇꯦ, ꯂꯥꯔꯤꯁꯤ꯫ ꯌꯥꯝ ꯐꯖꯩꯌꯦ꯫ ꯑꯝꯇ ꯍꯥꯏꯔꯛꯎꯅꯦ꯫ ꯋꯥꯎ꯫ ꯏꯆꯤꯜ ꯏꯅꯥꯎꯁꯦ ꯈꯨꯐꯖꯁꯦ ꯀꯥꯏꯅ ꯑꯃꯨꯛ ꯍꯥꯏꯔꯛꯑꯅꯤ꯫ ꯋꯥꯎ꯫ ꯑꯗꯨ ꯐꯖꯗ꯭ꯔꯅꯦ? ꯐꯖꯩ ꯍꯥꯏꯕ ꯑꯁꯦꯡꯕꯒꯤ꯫ ꯀꯩꯅꯣ, ꯀꯩꯗꯧꯔꯒꯦ ꯑꯩꯈꯣꯏꯁꯦ? ꯑꯩꯈꯣꯏ ꯀꯩꯝ ꯇꯧꯖꯗꯦꯀꯣ, ꯏꯆꯝ ꯆꯝꯅ ꯅꯣꯡꯂꯛꯇ ꯉꯁꯥꯏꯗꯩ ꯆꯠꯂꯨꯔꯦ, ꯎꯔꯤꯡꯁꯨ ꯊꯣꯛꯏ꯫ ꯑꯗꯣ ꯍꯧꯖꯤꯛ ꯆꯠꯂꯅꯤ, ꯅꯣꯡꯗꯤ ꯌꯥꯝ ꯀꯟꯅ ꯆꯨꯔꯤ꯫ ꯑꯁꯦꯡꯕꯩ ꯆꯠꯊꯣꯛꯑꯦ, ꯌꯥꯝ ꯐꯖꯊꯣꯛꯑꯦ꯫ ꯀꯩꯒꯤꯅꯣ ꯈꯪꯗꯦ ꯍꯥꯏꯕ, ꯐꯖꯊꯣꯛꯑꯦ꯫ ꯅꯣꯡ ꯆꯨꯔꯤꯗꯣ ꯀꯩꯒꯤꯅꯣ? ꯂꯥꯏꯠꯁꯦ, ꯑꯣ, ꯌꯥꯝ ꯀꯟꯅ ꯆꯨꯔꯤ꯫ ꯆꯠꯂꯁꯤ ꯑꯗꯨꯏꯁꯨ, ꯒꯥꯏꯁ꯫ ꯀꯩꯅꯣ ꯍꯥꯏꯕ, ꯑꯩꯈꯣꯏꯕꯥꯅꯤ ꯈꯨꯐꯖꯁꯦ ꯉꯁꯤ ꯀꯩꯅꯣ ꯍꯥꯏꯕꯅꯤꯗ꯫ ꯀꯩꯒꯤꯅꯣ ꯁꯨꯛ ꯌꯥꯝ ꯐꯖꯩꯁꯤꯕꯣ? ꯀꯩꯒꯤꯅꯣ ꯁꯨꯛ ꯌꯥꯝ ꯐꯖꯩꯁꯤꯕꯣ? ꯍꯥ, ꯃꯆꯥ ꯀꯩꯒꯤꯅꯣ? ꯗꯦꯈꯣꯏ꯫ ꯃꯆꯥ ꯀꯩꯒꯤꯅꯣ ꯁꯨꯛ ꯌꯥꯝ ꯐꯖꯩꯁꯤꯕꯣ? ꯊꯤꯗꯗꯅ ꯇꯧꯔꯤꯅꯦ, ꯍꯥꯏꯔꯛꯑꯣꯗꯅ꯫ ꯌꯧꯔꯦ, ꯃꯐꯝꯗꯨꯁꯨ ꯌꯧꯔꯦ꯫ ꯅꯣꯡ ꯇꯥꯕꯒꯤ ꯐꯖꯔꯦ ꯃꯐꯝꯁꯤꯁꯨ꯫ ꯎꯍꯜꯂꯛꯀꯦꯁꯦ ꯅꯣꯏꯗꯁꯨ꯫ ꯅꯣꯡ ꯇꯥꯈꯤꯕꯒꯤ꯫ ꯑꯩꯈꯣꯏꯁꯦ ꯑꯁꯣꯝꯗ ꯅꯝꯁꯦꯅ ꯍꯥꯏꯅꯔꯦ꯫ ꯅꯣꯡ ꯇꯥꯒꯤ ꯐꯖꯗ꯭ꯔꯥ ꯃꯐꯝꯁꯦ? ꯑꯁꯣꯝꯗ ꯅꯝꯁꯦꯅ ꯍꯥꯏꯅꯔꯦ ꯍꯧꯖꯤꯛ꯫ ꯑꯗꯣ ꯅꯝꯈ꯭ꯔꯗꯤ ꯚꯤꯗꯤꯑꯣ ꯄꯥꯏꯕꯤꯅꯕ ꯂꯩꯇ꯭ꯔꯦ꯫ ꯑꯗꯨꯅ ꯍꯣꯔꯦꯟ ꯂꯣꯏꯔꯒ ꯑꯃꯨꯛ ꯌꯦꯡꯉꯛꯑꯒꯦ꯫ ꯁꯦ, ꯃꯥꯏ ꯅꯝꯕ ꯍꯧꯈꯤꯗꯣꯔꯦ ꯍꯥꯏꯔꯤꯁꯤꯅꯤ꯫ ꯁꯤꯡꯒꯜ ꯍꯥꯟꯅ ꯊꯣꯛꯑꯁꯤ꯫ ꯁꯤꯡꯒꯜ ꯍꯥꯟꯅ ꯊꯣꯛ꯫ ꯐꯖꯩ ꯃꯐꯝꯁꯦ꯫ ꯂꯥꯏ ꯂꯩꯀꯣ, ꯅꯨꯡꯁꯥ ꯁꯥꯔꯦ꯫ ꯑꯩꯈꯣꯏꯅꯤꯁꯦ ꯂꯥꯏꯒꯤ ꯃꯆꯥꯅꯦ ꯍꯥꯏꯕ, ꯖꯒꯣꯏ ꯁꯥꯕꯤ ꯑꯞꯁꯔꯥꯒꯤ꯫ ꯍꯣꯏ, ꯆꯨꯝꯗꯣꯏꯅꯦ꯫ ꯅꯝꯃꯦ, ꯍꯧꯔꯦ ꯍꯧꯖꯤꯛ꯫ ꯍꯥꯏꯍꯧꯔꯁꯤꯀꯣ, ꯍꯧꯔꯦ꯫ ꯑꯗꯣ ꯑꯁꯤꯗ, ꯑꯗꯨꯗ ꯍꯥꯏꯔꯤꯁꯦ, ꯁꯤꯗ ꯍꯥꯏꯔꯁꯤꯀꯣ꯫ ꯁꯦ, ꯔꯦꯗꯤ? ꯃꯥꯒꯤ ꯑꯁꯨꯃꯥꯏꯅ ꯇꯧꯔꯛꯄꯁꯦ ꯑꯣꯏꯔꯦ꯫ ꯍꯥꯏꯔꯣ, ꯍꯥꯏꯔꯣ꯫ ꯉꯥꯏꯈꯣꯍꯦ꯫ ꯁꯝꯁꯦ ꯈꯣꯏꯖꯟꯈ꯭ꯔꯕ ꯀꯩꯅꯣꯝ ꯇꯧꯔꯦ꯫ ꯁꯣꯝ ꯅꯥꯀꯟꯗ ꯑꯃꯨꯛ ꯊꯥꯗꯔꯛꯑ ꯌꯦꯡꯉꯒꯦ꯫ ꯈꯤꯇꯪ ꯊꯨꯅ ꯁꯛꯑꯣ꯫ ꯑꯝꯇꯪꯒ ꯂꯧꯍꯧꯔꯣ꯫ ꯑꯩ ꯏꯁꯩꯗꯣ ꯄꯥꯏꯔꯛꯀꯦ, ꯄꯤꯔꯣ꯫ ꯁꯨꯃꯥꯏꯅ ꯁꯥꯒꯗꯕ, ꯏꯁꯩ ꯁꯥꯒꯗꯕ ꯃꯉꯣꯟꯗ꯫ ꯁꯨꯃꯥꯏꯅ꯫ ꯁꯨꯃꯥꯏꯅ ꯇꯧꯕꯤꯗꯣ꯫ ꯁꯦ, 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 ꯔꯦꯗꯤ, ꯔꯦꯗꯤ꯫ ꯗꯥꯔꯤꯁꯤ ꯅꯝꯃꯣ꯫ ꯁꯦ, ꯁꯦ, ꯂꯥꯛꯑꯁꯤꯀꯣ꯫ ꯁꯦ, ꯁꯦ, ꯔꯦꯗꯤ꯫ ꯆꯤꯆꯦ, ꯑꯝꯇ ꯌꯦꯡꯊꯣꯔꯛꯑꯣ꯫ ꯋꯥꯎ꯫ ꯀꯔꯤꯅꯣ ꯐꯤꯗꯨ ꯐꯖꯅ꯫ ꯁꯝꯆꯦꯠꯁꯤ ꯊꯦꯠꯆꯟꯁꯤꯔꯥ? ꯍꯥꯏꯒꯦ꯫ ꯁꯝꯆꯦꯠꯇꯣ ꯅꯪꯒꯤ ꯄꯤꯈꯥꯎꯗ ꯍꯥꯞꯆꯜꯂꯣ꯫ ꯅꯪ ꯋꯥ ꯌꯥꯝ ꯉꯥꯡꯉꯤꯁꯦ ꯀꯩꯒꯤꯅꯣ ꯅꯪ? ꯀꯩ ꯆꯥꯅꯩꯅꯣ? ꯆꯨꯝꯃꯦ꯫ ꯐꯖꯩ ꯍꯥꯏꯕ꯫ ꯑꯁꯤꯅ ꯐꯖꯗ꯭ꯔꯥ, ꯏꯕꯨꯡꯉꯣ? ꯁꯤꯅ ꯐꯖꯩꯀꯣ? ꯐꯤꯒꯁꯦ ꯆꯣꯠꯂꯛꯑꯕꯅꯤꯀꯣ, ꯑꯩꯗꯤ ꯈꯔ ꯆꯥꯎ ꯁꯥꯡꯕꯅꯤꯅ꯫ ꯅꯨꯡꯁꯥ ꯂꯪ ꯇꯧꯔꯦ꯫ ꯐꯖꯗ꯭ꯔꯕ? ꯁꯝꯗꯣ ꯐꯖꯅ ꯁꯦꯝꯃꯣ꯫ ꯉꯁꯥꯏ ꯌꯥꯝ ꯐꯖꯈꯤꯗꯣ ꯀꯩꯅꯣ ꯅꯪ? ꯀꯩꯗꯧꯔꯨꯔꯒꯦ ꯍꯥꯏꯔꯛꯑꯣ꯫ ꯈꯪꯗꯦ ꯍꯥꯏꯕ ꯑꯩꯁꯦ꯫ ꯉꯁꯥꯏꯗꯤ ꯌꯥꯝ ꯐꯖꯅ ꯅꯪ ꯐꯖꯩ ꯀꯥꯏ ꯇꯧꯔ ꯇꯧ꯫ ꯐꯖꯕꯅꯦ ꯍꯧꯖꯤꯛꯁꯨ꯫ ꯐꯖꯁꯨ ꯐꯖꯩꯌꯦ, ꯑꯗꯣ ꯅꯪꯅ ꯅꯁꯝꯗꯣ ꯀꯩꯅꯣꯝꯗꯤ ꯄꯥꯏꯔꯨꯔꯦ, ꯑꯩ ꯈꯪꯉꯦ꯫ ꯌꯥꯔꯦ꯫ ꯍꯣꯏ, ꯌꯥꯔꯦ, ꯌꯥꯔꯦ꯫ ꯁꯝꯗꯣ ꯑꯁꯣꯝꯅ, ꯁꯣꯝꯒꯤꯗꯣ ꯑꯣꯏꯅ ꯊꯥꯗꯣꯛꯈꯣ, ꯑꯗꯨꯒ ꯑꯁꯣꯝꯒꯤꯗꯣ ꯑꯣꯏꯅ ꯃꯃꯥꯡꯗ꯫ ꯐꯣꯟ ꯅꯝꯈꯔꯦ꯫ ꯍꯥꯏꯐꯦꯠ꯫ ꯑꯗꯨꯅ ꯐꯖꯩꯌꯦꯕ꯫ ꯀꯣꯟꯅ ꯅꯥꯎ꯫ ꯆꯠꯊꯣꯛ, ꯆꯠꯊꯣꯛ꯫ ꯍꯧꯖꯤꯛ ꯏꯗꯤꯠ ꯇꯧꯗꯣꯔꯦ꯫ ꯇꯨ Here. ꯑꯗꯣ ꯍꯧꯖꯤꯛ ꯍꯧꯗꯣꯔꯕꯅꯤ꯫ ꯑꯩꯗꯤ ꯀꯦꯕꯒ ꯂꯣꯏ ꯊꯥꯗꯣꯛꯈ꯭ꯔꯦ꯫ ꯈꯔꯗꯤ ꯇꯧꯔꯅꯤꯀꯣ ꯉꯁꯤꯗꯤ꯫ ꯍꯣꯏ, ꯇꯧꯒꯗꯕ ꯄꯥꯔꯇꯤꯅ ꯁꯤꯗ ꯂꯩꯔꯦ ꯍꯧꯖꯤꯛ꯫ ꯇꯧꯒꯗꯕ ꯄꯥꯔꯇꯤꯅ ꯁꯤꯗ ꯂꯩꯔꯦ꯫ ꯃꯤ ꯑꯩ ꯏꯁꯥꯃꯛꯁꯨ ꯂꯩꯖꯔꯦ ꯍꯧꯖꯤꯛ꯫ ꯑꯗꯨꯅ ꯍꯥꯞꯄꯤꯌꯨ꯫ ꯁꯤꯗꯒꯤ ꯑꯃꯨꯛ ꯀꯛꯇꯣꯏꯕꯀꯣ꯫ ꯀꯩꯅꯣ? ꯑꯩꯒꯤ ꯉꯁꯤ ꯈꯨꯐꯖꯁꯦ ꯀꯩꯅꯣ ꯂꯩꯇ꯭ꯔꯦ꯫ ꯑꯩꯅ ꯐꯖꯩ ꯍꯥꯏꯕꯁꯦ ꯊꯥꯔꯛꯑꯣ꯫ ꯐꯖꯩꯌꯦ꯫ ꯐꯖꯩ, ꯐꯖꯩ꯫ ꯇꯨ, ꯈꯨꯐꯖꯁꯦ꯫ ꯋꯥꯎ! ꯑꯁ, ꯄꯨꯔꯥ, ꯑꯁ, ꯀꯩꯅꯣ? ꯎꯖꯔꯒꯁꯨ ꯅꯕꯥꯅꯤ꯫ ꯌꯥꯔꯦ, ꯇꯧꯔꯣ ꯌꯥꯔꯦ꯫ ꯁꯦꯝꯃꯒꯦ꯫ ꯑꯩꯗꯤ ꯉꯝꯃꯔꯣꯏ, ꯅꯣꯏꯗꯤ ꯃꯦꯀꯞ ꯇꯧꯔ ꯂꯥꯛꯑꯦ꯫ ꯃꯝꯃꯦ ꯑꯩꯈꯣꯏꯗꯤ ꯂꯣꯏꯅ꯫ ꯃꯝꯃꯁꯨ ꯀꯩꯁꯨ ꯀꯥꯏꯗꯦ, ꯀꯩꯗꯧꯔꯒꯦ? We are now editing. ꯌꯨꯒ ꯊꯛꯃꯤꯟꯅꯔ ꯆꯦ ꯊꯣꯏ ꯃꯝꯃꯁꯨ ꯀꯩꯁꯨ ꯀꯥꯏꯗꯦ, ꯀꯩꯗꯧꯔꯒꯦ? ꯀꯥꯏ ꯋꯥꯍꯩꯗꯣ꯫ ꯆꯦ ꯊꯣꯏ, ꯅꯪ ꯐꯖꯔꯦ꯫ ꯑꯩ ꯈꯨꯐꯖꯁꯤ ꯀꯩꯅꯣ ꯉꯁꯤ? ꯂꯥꯏꯒꯤ ꯃꯆꯥꯒ ꯆꯠꯃꯤꯟꯅꯔꯗꯤ ꯎꯄꯥꯏ ꯂꯩꯇꯦ, ꯑꯗꯨꯝ ꯐꯖꯔꯦ꯫ ꯀꯔꯤ? ꯀꯔꯤ? ꯂꯥꯏꯒꯤ ꯃꯆꯥꯒ ꯆꯠꯃꯤꯟꯅꯕꯗ ꯉꯁꯥꯏꯁꯦ ꯅꯪ ꯍꯦꯟꯗꯣꯛꯈꯤꯕꯗꯣ꯫ ꯇꯣ, ꯐꯖꯔꯦ ꯇꯣ꯫ ꯆꯨꯝꯃꯦ꯫ ꯐꯖꯔꯦ ꯇꯣ꯫ ꯃꯌꯥꯝ, ꯁꯣꯔꯤ꯫ ꯑꯗꯣ ꯁꯤꯗ ꯊꯤꯖꯕꯩ ꯋꯥꯅꯤ, ꯍꯣꯔꯦꯟ ꯍꯧꯖꯤꯛꯀꯤꯗꯣ ꯍꯥꯞꯄꯣ꯫ ꯊꯥꯗꯣꯛꯑꯀꯥꯟꯗꯗꯤ ꯐꯖꯗꯣꯏꯅꯦ꯫ ꯍꯧꯖꯤꯛꯀꯤꯗꯣ ꯚꯤꯗꯤꯑꯣꯗ ꯍꯥꯞꯍꯜꯂꯣꯏ꯫ ꯑꯗꯨꯒꯅꯦ, ꯉꯁꯥꯏꯁꯦ ꯀꯩꯅꯣ ꯇꯧꯔꯝꯃꯦꯕ꯫ ꯐꯖꯩꯌꯦ ꯑꯩꯈꯣꯏꯁꯦ, ꯑꯁꯦꯡꯕ꯫ ꯌꯥꯝ ꯐꯖꯩ꯫ ꯁꯨꯃꯥꯏꯅꯒ ꯄꯛ ꯄꯛ ꯇꯧꯔꯛꯄꯗ ꯌꯥꯝ ꯊꯤ ꯐꯖꯩ꯫ ꯉꯁꯥꯏꯅꯦ, ꯀꯩꯅꯣ ꯇꯧꯋꯦꯕꯀꯣ, ꯀꯩꯅꯣꯗꯣ꯫ ꯅꯣꯡ ꯆꯨꯏꯕ꯫ ꯌꯥꯝ ꯊꯤ ꯆꯨꯏꯕ ꯅꯣꯡꯁꯦ꯫ ꯅꯨꯡꯁꯥ ꯁꯥꯔꯛꯄꯩ ꯆꯥꯟꯁ ꯁꯨꯡꯂꯩ ꯂꯩꯇꯦ꯫ ꯅꯣꯡꯁꯦ ꯍꯥꯡꯈꯤꯕꯅꯦꯕ꯫ ꯅꯪꯗꯤ꯫ ꯋꯥꯗꯤ ꯇꯞꯇ ꯉꯥꯡꯒꯦ ꯇꯧꯅꯦ꯫ ꯂꯩꯁꯥ ꯁꯥꯕꯗꯒꯤ ꯅꯣꯡ ꯍꯥꯡꯉꯦ꯫ ꯑꯃꯅ ꯁꯝꯖꯅꯤꯡꯉꯛꯄꯗꯣ꯫ ꯑꯩꯅ ꯍꯥꯏꯒꯦ ꯇꯧꯕꯁꯦ ꯋꯥꯔꯤꯗꯣ ꯈꯤꯇꯪ ꯅꯨꯡꯉꯥꯏꯅ ꯂꯤꯖꯒꯦ ꯇꯧꯖꯕ꯫ ꯂꯤꯔꯣ, ꯂꯤꯔꯣ꯫ ꯕꯤꯠ ꯑꯃ ꯌꯥꯎꯔꯒ꯫ ꯂꯤꯔꯣ ꯀꯩꯗꯧꯔꯒꯦ ꯋꯥꯔꯤꯗꯣ? ꯂꯤꯅꯤꯡꯗ꯭ꯔꯦ ꯍꯧꯖꯤꯛꯇꯤ, ꯃꯨꯠ ꯃꯥꯡꯈ꯭ꯔꯦ꯫ ꯀꯃꯥꯏꯅ ꯇꯧꯒꯦ? ꯁꯤ ꯀꯥꯖꯤ ꯁꯥꯟꯅꯄꯣꯠꯅꯤꯗꯅ꯫ ꯀꯂꯔ ꯐꯖꯩꯁꯦ ꯌꯦꯡꯉꯨ꯫ ꯀꯂꯔꯁꯦ ꯍꯥꯞꯄꯝꯅꯦꯕ ꯑꯗꯣ꯫ ꯁꯤꯅꯦꯕ꯫ ꯑꯦ, ꯅꯪꯒꯤ ꯒ꯭ꯔꯤꯟ ꯐꯅꯦꯛꯁꯤ ꯑꯗꯨꯝ ꯌꯥꯎꯈ꯭ꯔꯦ꯫ ꯌꯥꯎꯈ꯭ꯔꯕꯅꯦ꯫ ꯍꯣꯏ꯫ ꯑꯩꯅ ꯈꯪꯕ꯭ꯔꯗꯅ ꯅꯪ ꯑꯩꯅ ꯁꯤ ꯁꯦꯠꯂꯣ ꯍꯥꯏꯕ꯭ꯔꯥ? ꯌꯥꯒꯦ ꯃꯆꯥ, ꯑꯩꯅ ꯁꯤ ꯁꯦꯠꯂꯣ ꯍꯥꯏꯅ ꯍꯥꯏꯗꯣ꯫ ꯑꯗꯩ ꯗꯥꯏꯔꯤꯁꯤꯅ ꯁꯝ ꯄꯨꯡꯈꯠꯂꯣꯅ ꯑꯃꯨꯛ ꯍꯥꯏꯔꯛꯇ꯭ꯔꯥ? ꯍꯥꯏꯕꯒꯤ꯫ ꯍꯥꯏꯕꯒꯤ ꯐꯖꯔꯤꯕ꯫ ꯁꯝꯗꯣ ꯊꯥꯗꯣꯛꯑ ꯁꯑꯣꯡ ꯃꯥꯟꯒꯦ ꯍꯥꯏꯕ꯫ ꯅꯣꯏꯗꯣ꯫ ꯍꯥꯏꯗꯤ ꯁꯝ ꯄꯨꯡꯈꯠꯄꯁꯤꯅꯅꯦ, ꯅꯣꯏꯅ ꯎꯏꯌꯦꯕ꯫ ꯑꯩꯈꯣꯏ ꯃꯥꯁꯨ ꯑꯗꯨꯝ ꯍꯥꯏꯌꯦꯕ꯫ ꯍꯥꯏ, ꯑꯩꯈꯣꯏ ꯃꯥꯁꯨ꯫ ꯃꯑꯣꯡꯗ ꯑꯃꯨꯛ ꯊꯥꯔꯁꯦ ꯑꯗꯨꯗꯤ꯫ ꯁꯝ ꯊꯥꯗꯕꯁꯤꯅ ꯉꯛꯀꯤ ꯐꯖꯕꯁꯦ ꯎꯗꯦꯕ꯫ ꯂꯦꯡꯒꯦ ꯅꯣꯏꯅ ꯍꯥꯏꯔꯛꯄꯁꯦ꯫ ꯁꯝꯗꯪ ꯍꯥꯏꯕ ꯃꯥꯟꯕꯗꯣ꯫ ꯍꯣꯏ, ꯁꯝꯗꯅ ꯆꯠꯈꯤꯕꯗꯣ꯫ ꯇꯧꯋꯦꯕ꯫ ꯐꯨꯡꯀꯠꯄ ꯍꯥꯏꯇꯥꯔꯦ꯫ ꯍꯌꯦꯡꯈꯩꯗꯤ ꯁꯝ ꯑꯗꯨꯝ ꯄꯨꯜꯂꯒꯦ꯫ ꯀꯩꯗꯧꯔꯒꯦ ꯏꯅꯝꯃ? ꯁꯥꯎꯅꯨ ꯀꯩꯗꯧꯔꯒꯦ? ꯑꯗꯣ ꯃꯥ ꯁ꯭ꯋꯥꯏꯁꯦ ꯈꯔ ꯊꯥꯅꯤ꯫ ꯑꯩ ꯊꯥꯒꯅꯤ, ꯊꯥꯒꯅꯤ꯫ ꯃꯆꯤꯟ ꯊꯥꯔꯁꯨ, ꯊꯥꯔꯁꯨ ꯃꯕꯨꯡ ꯑꯃ ꯆꯪꯉꯦ ꯁꯤ ꯂꯨ ꯊꯥꯅꯤ ꯍꯥꯏꯔꯒ꯫ ꯀꯣꯛꯊꯣꯛꯑꯒ ꯊꯥꯒꯅꯨꯀꯣ꯫ ꯂꯨ ꯀꯣꯛꯊꯣꯛꯑꯒ ꯃꯤ ꯌꯥꯝ ꯊꯥꯕ ꯎꯏ꯫ ꯇꯣꯏꯅꯅꯦ, ꯍꯥꯏꯕꯗꯤ ꯇꯣꯏꯅ ꯁꯝ ꯐꯣꯏꯍꯜꯂꯛꯀꯗꯣꯔꯤꯕ ꯃꯣꯏꯅ꯫ ꯑꯗꯨꯅ ꯈꯔ ꯊꯥꯖꯜꯂꯛꯑꯅꯤ꯫ ꯑꯩꯈꯣꯏꯅ ꯇꯧꯔꯛꯑꯗꯤ ꯈꯔ ꯇꯧꯔꯛꯀꯅꯤ꯫ ꯑꯩꯈꯣꯏꯅ ꯃꯥꯅꯦ, ꯃꯥꯅꯦ꯫ ꯈꯨꯕꯥꯛ ꯈꯨꯖꯜꯂꯛꯑꯣ꯫ ꯑꯁ, ꯀꯩꯅꯣ ꯉꯁꯤꯗꯤ ꯊꯛ ꯀꯌꯥꯝ ꯊꯛꯑꯖꯥꯠꯅꯣ? ꯋꯥꯔꯛꯄꯒꯤꯅꯤꯀꯣ ꯑꯩꯒꯤꯁꯦ꯫ ꯑꯩ ꯆꯥꯛ ꯊꯤꯔꯨꯈꯤꯒꯦ꯫ ꯍꯣꯏ, ꯃꯤ, ꯑꯩ ꯆꯥꯁꯤ ꯀꯩꯗꯧꯔꯒꯦ? ꯀꯣꯁꯃꯣ ꯊꯥꯗꯔꯁꯦ꯫ ꯊꯥꯗꯔꯁꯦ꯫ ꯌꯥꯔꯦ꯫ ꯑꯣꯀꯦ꯫ ꯑꯩꯒꯤ ꯈꯨꯐꯖꯁꯤꯗꯤ ꯀꯃꯥꯏꯅ ꯇꯧꯗꯣꯏꯅꯣ? ꯑꯩ ꯀꯃꯥꯏꯅ ꯇꯧꯗꯣꯏꯅꯣ? ꯑꯩ ꯈꯨꯐꯖꯁꯦ, ꯑꯩꯒꯤ ꯎꯔꯤꯡ ꯍꯣꯜꯂꯛꯀꯅꯣ, ꯗꯥꯏꯔꯦꯛ꯫ ꯑꯩꯒꯤ ꯃꯄꯥꯁꯤꯗꯪ ꯊꯝꯒꯅꯤ ꯍꯟꯖꯟꯅ꯫ ꯑꯗꯨ ꯁꯤꯗ ꯊꯤ ꯑꯩ꯫ ꯑꯩꯒꯤ ꯃꯄꯥ ꯑꯩ, ꯂꯋꯥꯏ ꯃꯆꯥ꯫ ꯑꯗꯣ ꯑꯩ ꯁꯤꯗꯗꯤ ꯊꯤ꯫ ꯑꯩ ꯁꯤꯒꯤ ꯁꯝꯁꯦ ꯄꯥꯝꯗꯦ꯫ ꯅꯪꯒ ꯈꯣꯏꯔꯤꯁꯦ꯫ ꯑꯩ ꯑꯁꯤꯒꯤ ꯁꯝꯁꯦ ꯄꯥꯝꯗꯦ꯫ ꯃꯆꯤꯟ ꯑꯃ ꯆꯤꯊꯩꯗꯣ꯫ ꯃꯆꯤꯟ ꯑꯃ ꯆꯤꯊꯩ ꯀꯥꯏ ꯋꯥꯅ ꯍꯥꯎꯇꯔꯦ꯫ ꯀꯩꯅꯣ, ꯀꯩꯅꯣ, ꯅꯪ ꯁꯤꯛꯇꯠꯂꯣ, ꯁꯤꯛꯇꯠꯂꯣ꯫ ꯑꯉꯥꯡꯗꯣ ꯃꯈꯖꯥꯏꯗꯣ ꯍꯧꯖꯤꯛ ꯂꯣꯏ ꯁꯤꯛꯇꯠꯂꯣ꯫ ꯃꯅꯥꯎꯄꯥꯗꯣ ꯁꯤꯛꯇꯠꯂꯝꯃꯣ꯫ ꯐꯖꯩꯗ ꯑꯩꯁꯦ, ꯑꯩ ꯑꯃꯨꯛ ꯍꯥꯏꯔꯗꯤ ꯌꯥꯔꯦ꯫ ꯍꯣꯏ꯫ ꯑꯩꯗꯤ ꯏꯊꯟꯇ ꯑꯣꯕꯁꯦꯁ ꯑꯣꯏꯖꯕꯤꯅꯦ꯫ ꯐꯖꯕꯤꯒꯤ ꯏꯅꯥꯎꯄꯤ꯫ ꯐꯖꯕꯤꯒꯤ ꯏꯅꯥꯎꯄꯤ꯫ ꯊꯨꯗꯦꯛ ꯑꯃꯒꯤ ꯍꯥꯏꯕ꯭ꯔꯣ ꯌꯨꯝꯁꯦ? ꯊꯨꯗꯦꯛ ꯑꯣꯏꯅ꯫ ꯑꯩꯈꯣꯏ ꯃꯆꯥ ꯃꯁꯨꯅꯒ ꯆꯣꯡꯕ ꯇꯦꯛꯁꯤꯗꯣ ꯌꯨꯝ ꯅꯠꯇꯦ꯫ ꯋꯥꯎ, ꯋꯥꯎ꯫ ꯄꯨꯁꯜꯂꯛꯑꯒꯦ꯫ ꯑꯩꯈꯣꯏꯁꯨ ꯑꯝꯇ ꯎꯗꯦ, ꯕ꯭ꯂꯦꯛ ꯑꯦꯟ ꯋꯥꯏꯠ꯫ ꯅꯩꯔꯦ, ꯅꯩꯔꯦ꯫ ꯏꯁꯩꯁꯤꯁꯨ ꯑꯁꯨꯛꯀꯤ ꯃꯇꯤꯛ ꯐꯖꯔꯦ꯫ ꯏꯁꯩ ꯐꯖꯕꯗ꯫ ꯀꯃꯥꯏꯅꯕꯨ ꯏꯕꯅꯣ ꯈꯪꯗꯦ꯫ ꯐꯖꯩꯌꯦ, ꯃꯤꯁ꯭ꯔꯥ꯫ ꯃꯤꯁ꯭ꯔꯥ? ꯃꯤꯁ꯭ꯔꯥ꯫ ꯑꯗꯨꯏ ꯁꯛꯇꯣ ꯇꯧꯅꯦ ꯍꯥꯏꯁꯦ꯫ ꯇꯧꯔꯣ, ꯁꯤ ꯇꯧꯁꯤꯗ꯫ ꯇꯧꯁꯤꯗ꯫ ꯑꯩꯕꯨꯗꯤ ꯌꯥꯎꯔꯣꯏ꯫ ꯅꯠꯇꯦ, ꯉꯥꯏꯈꯣ, ꯉꯥꯏꯈꯣ꯫ ꯈꯔꯒ ꯃꯝꯃꯤꯉꯩꯗꯨꯗ ꯑꯃꯨꯛ ꯍꯦꯟꯅ ꯃꯝꯃꯅꯤ꯫ ꯁꯦ꯫ ꯅꯪ ꯅꯌꯥ ꯀꯪꯕꯗꯩ ꯃꯝꯃꯕꯅꯦ꯫ ꯆꯪꯈꯣꯟꯗꯤ ꯋꯥꯔꯦ꯫ ꯌꯦꯡꯉꯣ, ꯑꯃꯨꯛꯀ ꯇꯧ꯫ ꯊꯤꯗꯦ, ꯈꯔꯒ ꯊꯤꯍꯜꯂꯣ ꯂꯥꯛꯑꯣ꯫ ꯑꯩꯒꯤ ꯕ꯭ꯂꯣꯒꯁꯦ ꯀꯅꯥꯝ ꯌꯦꯡ ꯆꯪꯉꯛꯇꯧ ꯃꯥꯟꯗꯦꯉꯣ, ꯑꯁꯤ ꯊꯥꯒꯠꯂꯨꯕꯗꯒꯤ꯫ ꯅꯠꯇꯦ, ꯑꯩꯈꯣꯏꯗꯤ ꯄꯝꯃꯤꯌꯦ, ꯑꯩꯈꯣꯏꯗꯤ ꯏꯄꯥ ꯅꯨꯄꯥ ꯄꯝꯃꯦ꯫ ꯅꯍꯥꯟꯋꯥꯏ ꯄꯝꯍꯧꯗ꯭ꯔꯦ꯫ ꯍꯣꯏ, ꯄꯝꯃꯦ ꯃꯥꯗꯤ ꯑꯩꯅ꯫ ꯃꯥ ꯀꯟꯕꯗ ꯃꯈꯨꯠ ꯃꯥ ꯇꯥꯗꯣꯔꯦꯅ, ꯃꯥ ꯇꯥꯗꯣꯔꯦꯅ ꯑꯩꯅ ꯉꯥꯛꯄꯤꯕꯗꯒꯤ ꯈꯨꯠ ꯇꯦꯛꯏꯕꯅꯦ ꯉꯁꯤ꯫ ꯄꯝꯒꯦ ꯂꯥꯛꯑꯣ, ꯄꯝꯒꯦ ꯂꯥꯛꯑꯣ꯫ ꯌꯥꯔꯦ꯫ ꯄꯝꯃꯒꯦ ꯂꯥꯛꯑꯣ꯫ ꯑꯩ ꯄꯝꯃꯣ ꯑꯗꯨꯗꯤ꯫ ꯑꯁ, ꯏꯃꯥ, ꯇꯜꯂꯤ, ꯅꯪꯗꯤ ꯌꯥꯝ ꯍꯛꯑꯦ꯫ ꯃꯅꯤꯡꯒꯤ ꯇꯦꯕꯜ ꯆꯠꯁꯦ꯫ ꯅꯪꯁꯨ ꯅꯪꯉꯛꯀꯅꯨ, ꯃꯃꯤꯔꯣ ꯁꯥꯏꯗ꯫ ꯂꯣꯏꯔꯕ ꯇꯥꯔꯦꯁꯦ꯫ ꯌꯦꯜꯂꯣ ꯑꯦꯛꯁꯄꯣꯔꯠ ꯄꯤꯊꯣꯛꯑꯒꯦ꯫ ꯁꯤ ꯑꯩ ꯅꯝꯃ ꯆꯠꯈ꯭ꯔꯦ, ꯑꯗꯨꯒ ꯁꯤꯗ ꯌꯦꯡꯉꯤꯁꯤꯗꯤ꯫ ꯌꯥꯝ ꯋꯥꯕꯗꯣ ꯑꯗꯥꯏꯗ ꯂꯦꯞꯄ꯫ Exporting, exporting. ꯀꯩꯗꯧꯔꯤꯅꯣ ꯅꯕꯥꯅꯤ? ꯂꯦꯞꯇꯣꯞ ꯂꯥꯕ? ꯀꯩꯅꯣ ꯍꯥꯏꯗꯣ? ꯋꯥꯎ꯫ ꯑꯩꯒꯤ ꯃꯌꯥꯝꯅꯦ꯫ ꯐꯤ ꯐꯨꯔꯝꯗꯥꯏꯒꯤ꯫ ꯁꯣꯝꯁꯦ ꯀꯅꯥ ꯐꯨꯕꯤꯗꯣꯏꯅꯣ ꯍꯧꯖꯤꯛ? ꯂꯝꯍꯦꯟꯕ ꯃꯤꯉꯩ ꯐꯨꯍꯧꯔꯗꯕꯅꯤ꯫ ꯑꯩ ꯃꯤ ꯁꯤꯗꯩ ꯍꯥꯟꯅ ꯍꯧꯔꯣ꯫ ꯏꯅꯝꯃꯒꯤ ꯐꯖꯔꯕ ꯁꯛꯇꯝ꯫ ꯑꯃ ꯊꯣꯔꯛꯑꯣꯗꯅ, ꯌꯦꯡꯒꯦꯗꯅ꯫ ꯑꯣꯟꯊꯣꯔꯛꯑꯣ! ꯑꯣꯟꯊꯣꯔꯛꯑꯣꯏ! ꯄꯨꯔꯥ ꯋꯥꯏꯠꯅꯦ ꯍꯥꯏꯕ ꯑꯣꯏꯔꯤꯁꯦ꯫ ꯃꯁꯥ ꯃꯊꯟꯇꯁꯨ ꯐꯖꯕꯤ꯫ ꯅꯠꯇꯦ꯫ ꯋꯥ ꯈꯔ ꯀꯩꯅꯣꯒꯤꯗꯣ ꯏꯕꯨꯡꯉꯣ꯫ ꯑꯩꯗꯤꯅꯦ, ꯅꯣꯏ ꯕꯨꯠꯀꯤ ꯐꯤꯂꯝ ꯅꯝꯕ ꯌꯨꯝꯗ ꯁꯨꯡ ꯌꯥꯎ ꯍꯦꯛ ꯌꯥꯎꯔꯣꯏ꯫ ꯌꯥꯔꯣꯏ, ꯌꯥꯔꯣꯏ꯫ ꯋꯥꯈꯒꯤꯗꯨꯗꯤ ꯑꯩꯈꯣꯏꯒꯤ ꯑꯃꯗꯨꯒꯤ ꯂꯩꯗꯨꯗꯤ꯫ ꯍꯥꯏꯗꯥꯏꯅꯦ ꯅꯣꯏ ꯋꯥꯈꯗ ꯇꯧꯁꯦꯅ꯫ ꯋꯥꯈꯒꯤꯗꯨꯗꯤ, ꯑꯝꯇ ꯅꯝꯃꯛꯀꯅꯣꯃꯤ, ꯑꯩ ꯆꯥꯛꯈꯨꯝ ꯈꯤꯇ ꯍꯨꯛꯀꯦ꯫ ꯍꯣ, ꯃꯥ ꯅꯪ ꯌꯥꯎꯗꯦ꯫ ꯁꯦꯂꯦꯕ꯭ꯔꯤꯇꯤ ꯑꯉꯥꯡ ꯑꯅꯤꯅꯦ꯫ ꯑꯗꯨ ꯂꯩꯀꯣ ꯁꯤꯗ꯫ ꯍꯅꯨꯕꯤꯗꯅꯦ, ꯑꯇꯩꯒꯤ ꯅꯠꯇꯦꯕ꯫ ꯆꯥꯛꯈꯨꯝꯁꯦ, ꯑꯩꯈꯣꯏ ꯃꯥꯏ ꯆꯥꯛꯈꯨꯝꯁꯦ, ꯑꯩꯈꯣꯏꯒꯤ ꯆꯥꯛꯈꯨꯝ ꯑꯅꯤ ꯃꯅꯨꯡꯗ ꯃꯥꯏ ꯑꯃ ꯑꯣꯏꯅꯦꯕ꯫ ꯑꯩꯒꯤꯅꯦ ꯏꯕꯦꯝꯃ, ꯐꯤꯕꯝꯁꯦ ꯌꯦꯡ ꯃꯥ ꯌꯥꯗ꯭ꯔꯦ꯫ ꯌꯥꯗꯕꯅꯦ, ꯎꯠꯀꯦ ꯍꯥꯏꯕ꯫ ꯉꯥꯎꯕꯅꯤ, ꯃꯤꯅ ꯗꯤꯃꯥꯟ ꯅꯠꯇꯦꯕ, ꯑꯩ ꯅꯪ ꯀꯌꯥꯝ ꯇꯣꯠꯈꯤꯗꯣꯔꯤꯒꯦ ꯆꯥꯛꯇꯣ? ꯍꯨꯛꯇꯕ, ꯁꯨꯛꯍꯨꯛ ꯍꯨꯛꯇꯕ ꯋꯥꯅꯤꯗ, ꯑꯩꯅ ꯈꯨꯠꯁꯦ ꯁꯤꯗ ꯒꯗ꯭ꯔ ꯒꯗ꯭ꯔ ꯅꯤꯛꯈꯩ ꯄꯥꯏꯔꯒ꯫ ꯑꯦ, ꯑꯗꯨ ꯅꯣꯏ ꯑꯗꯨ ꯀꯤꯗꯅꯅꯦ ꯑꯩꯅ ꯇꯧꯁꯟꯅꯔꯒ ꯂꯩꯕ ꯍꯥꯏꯁꯦꯅꯦ꯫ ꯑꯗꯨꯝ ꯇꯧ ꯂꯩꯕ ꯋꯥꯅꯤꯗ꯫ ꯅꯪꯅ ꯂꯥꯏꯠ ꯀꯥꯞꯄꯩꯅꯦ ꯑꯩꯅ ꯇꯣꯜꯂꯤ ꯃꯌꯥꯝꯗꯣ꯫ ꯁꯦ, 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 ꯆꯥꯎꯁꯦ ꯅꯕꯥꯅꯤ꯫ ꯌꯥꯔꯦ, ꯅꯝꯃꯔꯣꯏ ꯅꯕꯣꯛ꯫ ꯍꯣꯏ, ꯍꯣꯏ꯫ ꯆꯥꯛꯈꯣꯝ ꯄꯤꯛꯄꯒ ꯁꯥꯏꯁꯤꯗꯤ ꯑꯩ ꯁꯤꯔꯦ꯫ ꯕꯕꯥꯅ ꯍꯥꯏꯅꯤ ꯀꯩꯅꯣ꯫ ꯑꯩꯈꯣꯏ ꯏꯅꯦꯝꯕꯣꯛꯇꯣ꯫